ꯃꯌꯥꯝꯕꯨ ꯑꯍꯥꯟꯕꯃꯛꯇꯗ ꯇꯔꯥꯝꯅ ꯑꯣꯛꯆꯔꯤ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯂꯦꯞꯄ ꯂꯩꯇꯅ ꯊꯥꯖꯔꯛꯄ ꯋꯥꯔꯤꯗ ꯀꯔꯝꯕ ꯊꯃꯣꯏꯅꯣ ꯇꯔꯥꯁꯨꯕ ꯇꯥꯡꯀꯛ ꯉꯁꯤꯒꯤ ꯇꯔꯥꯁꯨꯕ ꯇꯥꯡꯀꯛ ꯑꯁꯤꯗꯅ ꯋꯥꯔꯤ ꯑꯁꯤꯅ ꯀꯔꯤ ꯍꯥꯏꯅꯤꯡꯂꯤꯕ ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ ꯍꯧꯖꯤꯛ ꯇꯥꯕꯤꯔꯁꯤ ꯀꯔꯝꯕ ꯊꯃꯣꯏꯅꯣ ꯇꯔꯥꯁꯨꯕ ꯇꯥꯡꯀꯛ ꯂꯩꯁꯦꯝꯕ ꯍꯧꯖꯤꯛꯇꯤ ꯃꯊꯥ ꯌꯥꯝꯅ ꯁꯥꯔꯦ ꯃꯇꯝ ꯑꯃꯗꯗꯤ ꯃꯍꯥꯛꯅ ꯊꯣꯏꯕꯤꯆꯥꯕꯨ ꯃꯤꯔꯥꯏꯔꯨꯕꯅꯤ ꯑꯗꯨꯒ ꯍꯧꯖꯤꯛꯅ ꯑꯃꯨꯛ ꯂꯤꯟꯊꯣꯏꯅ ꯃꯍꯥꯛꯄꯨ ꯃꯤꯔꯥꯏꯕꯒꯤ ꯐꯤꯕꯝꯗ ꯂꯥꯛꯂꯦ ꯂꯤꯟꯊꯣꯏ ꯂꯩꯁꯦꯝꯕ ꯈꯪꯍꯟꯗꯅ ꯅꯨꯄꯥ ꯀꯌꯥ ꯑꯃ ꯂꯣꯟꯅ ꯂꯣꯟꯅ ꯈꯪꯅꯕ ꯅꯨꯡꯁꯤꯅꯕ ꯍꯥꯏꯕꯗꯣ ꯃꯍꯥꯛ ꯍꯧꯔꯛꯂꯦ ꯂꯩꯁꯦꯝꯕꯅ ꯈꯪꯂꯛꯄ ꯃꯇꯝꯗ ꯇꯁꯦꯡꯅ ꯑꯃꯨꯛ ꯅꯨꯡꯉꯥꯏꯔꯝꯗꯦ ꯄꯦꯟꯁꯨ ꯄꯦꯜꯂꯝꯗꯦ ꯂꯤꯟꯊꯣꯏꯒ ꯎꯅꯕ ꯃꯇꯝꯗ ꯑꯗꯨꯝꯅ ꯇꯧꯒꯅꯨ ꯅꯪꯅ ꯇꯧꯔꯤꯕꯗꯨ ꯀꯔꯤꯅꯣ ꯍꯥꯏꯗꯨꯅ ꯂꯤꯟꯊꯣꯏꯗ ꯉꯥꯡꯕ ꯆꯩꯕ ꯀꯌꯥ ꯑꯃꯗꯤ ꯇꯧꯏ ꯑꯗꯨꯕꯨ ꯃꯥꯅ ꯐꯅ ꯉꯥꯡꯂꯕꯁꯨ ꯆꯩꯔꯕꯁꯨ ꯂꯤꯟꯊꯣꯏꯅ ꯀꯩꯁꯨꯝ ꯊꯧꯁꯥꯕꯤꯗꯦ ꯃꯥꯒꯤ ꯊꯣꯛꯄ ꯃꯥꯅ ꯉꯝꯅꯕ ꯑꯗꯨꯝ ꯈꯨꯝꯂꯝꯃꯤ ꯅꯣꯡꯃ ꯃꯈꯣꯏ ꯑꯅꯤ ꯎꯅꯕ ꯃꯇꯝꯗ ꯂꯩꯁꯦꯝꯕꯅ ꯂꯤꯟꯊꯣꯏꯕꯨ ꯈꯔ ꯊꯤꯅ ꯉꯥꯡꯂꯝꯃꯤ ꯆꯩꯔꯝꯃꯤ ꯃꯇꯝ ꯑꯗꯨꯗ ꯂꯤꯟꯊꯣꯏꯅ ꯑꯃꯨꯛ ꯂꯩꯁꯦꯝꯕꯒꯤ ꯃꯊꯛꯇ ꯑꯁꯨꯝꯅ ꯈꯨꯝꯂꯛꯏ ꯇꯥ ꯂꯩꯁꯦꯝꯕ ꯑꯩꯅ ꯇꯧꯔꯤꯕꯁꯦ ꯑꯩꯅ ꯄꯥꯝꯖꯕ ꯑꯩꯅ ꯆꯠꯅꯤꯡꯕ ꯂꯝꯕꯤꯗ ꯏꯁꯥꯅ ꯆꯠꯆꯕꯅꯤ ꯑꯁꯤꯗ ꯇꯥ ꯂꯩꯁꯦꯝꯕꯅ ꯑꯩꯉꯣꯟꯗ ꯉꯥꯡꯕ ꯆꯩꯕꯒꯤ ꯍꯛ ꯂꯩꯇꯦ ꯇꯥ ꯂꯩꯁꯦꯝꯕꯅ ꯑꯩꯕꯨ ꯊꯃꯣꯏ ꯁꯦꯡꯅ ꯅꯨꯡꯁꯤꯕꯤꯔꯕ ꯑꯗꯨꯒ ꯑꯩꯕꯨ ꯅꯈꯣꯏꯗ ꯂꯩꯌꯨ ꯍꯥꯏꯕ ꯇꯥꯔꯕꯗꯤ ꯇꯥ ꯂꯩꯁꯦꯝꯕ ꯅꯈꯣꯏ ꯃꯃꯥꯗꯣ ꯒ꯭ꯌꯥꯟ ꯇꯥꯍꯜꯂꯣ ꯑꯗꯨ ꯅꯠꯇ꯭ꯔꯒ ꯇꯥ ꯂꯩꯁꯦꯝꯕ ꯑꯩꯈꯣꯏꯗ ꯂꯩꯕ ꯇꯥꯕꯅꯤ ꯑꯗꯨ ꯌꯥꯒꯗꯕ ꯑꯣꯏꯔꯕꯗꯤ ꯇꯥ ꯂꯩꯁꯦꯝꯕꯅ ꯍꯥꯏꯕ ꯈꯨꯗꯤꯡꯃꯛ ꯑꯩ ꯌꯥꯒꯅꯤ ꯀꯔꯤꯒꯨꯝꯕ ꯑꯩꯅ ꯍꯥꯏꯖꯕꯁꯤ ꯌꯥꯗꯕ ꯇꯥꯔꯒꯗꯤ ꯑꯩꯒꯤ ꯂꯝꯕꯤꯗ ꯇꯥ ꯂꯩꯁꯦꯝꯕꯅ ꯊꯤꯡꯕꯤꯔꯛꯀꯅꯨ ꯋꯥꯍꯩꯗꯨ ꯍꯥꯏꯔꯛꯄꯗ ꯂꯩꯁꯦꯝꯕꯅ ꯑꯃꯨꯛ ꯌꯥꯝꯅ ꯁꯥꯎꯅ ꯈꯨꯝꯃꯤ ꯃꯁꯤꯔꯥ ꯅꯪꯒꯤ ꯑꯁꯦꯡꯕ ꯅꯨꯡꯁꯤꯕ ꯑꯁꯤꯕꯨ ꯑꯁꯦꯡꯕ ꯅꯨꯡꯁꯤꯕ ꯑꯃꯒꯤ ꯃꯁꯛꯂꯥ ꯑꯁꯨꯝꯅ ꯏꯐꯝꯗ ꯁꯥꯟꯅꯒꯗꯕ ꯁꯛꯂꯣꯟ ꯄꯨꯒꯗꯕ ꯑꯣꯏꯔꯕꯗꯤ ꯀꯔꯤꯒꯤ ꯅꯪꯅ ꯑꯩꯉꯣꯟꯗ ꯅꯨꯡꯁꯤ ꯍꯥꯏꯔꯤꯕꯅꯣ ꯑꯗꯨꯒ ꯑꯩꯕꯨ ꯀꯔꯤꯒꯤ ꯅꯪꯅ ꯀꯩꯍꯧꯕꯤꯔꯤꯕꯅꯣ ꯑꯩ ꯉꯁꯤꯗꯤ ꯌꯥꯝꯅ ꯏꯀꯥꯏ ꯁꯛꯂꯣꯟ ꯄꯨꯕ ꯅꯪꯒꯤ ꯂꯧꯅꯝꯒꯤ ꯇꯥꯠ ꯀꯌꯥꯗ ꯑꯩꯅ ꯅꯪꯕꯨ ꯊꯥꯖꯔꯨꯕꯅꯤ ꯑꯗꯨꯕꯨ ꯅꯪ ꯀꯅꯥꯅꯣ ꯍꯥꯏꯕꯁꯦ ꯉꯁꯤꯗꯤ ꯃꯁꯛ ꯃꯨꯟꯅ ꯈꯪꯂꯦ ꯊꯣꯏꯕꯤꯆꯥꯗꯣ ꯀꯩꯁꯨ ꯃꯔꯥ ꯂꯩꯇꯕꯅꯤ ꯄꯪꯂꯕ ꯑꯩꯒꯤ ꯋꯥꯈꯜ ꯑꯁꯤꯅ ꯅꯪꯅ ꯍꯥꯏꯕ ꯈꯨꯗꯤꯡꯃꯛ ꯊꯥꯖꯔꯨꯕ ꯅꯪꯅ ꯍꯥꯏꯕꯗ ꯑꯩꯅ ꯉꯥꯎꯔꯨꯕ ꯀꯌꯥꯗꯨꯅꯅꯤ ꯉꯁꯤꯗꯤ ꯃꯥꯒꯤ ꯑꯩꯒꯤ ꯃꯔꯛꯇꯁꯨ ꯅꯪꯅ ꯃꯔꯝ ꯑꯣꯏꯔꯒ ꯅꯠꯇ꯭ꯔꯥ ꯁꯥꯎꯅꯔꯤꯕ ꯈꯠꯅꯔꯤꯕ ꯀꯌꯥꯁꯦ ꯑꯗꯨꯒ ꯉꯁꯤꯅ ꯑꯃꯨꯛ ꯅꯪꯅ ꯑꯩꯕꯨꯁꯨ ꯃꯤꯔꯥꯏꯅꯕ ꯍꯣꯠꯅꯔꯦ ꯃꯁꯤꯕꯨ ꯀꯔꯝꯕ ꯅꯨꯄꯤ ꯑꯃꯒꯤ ꯊꯃꯣꯏꯅꯣ ꯃꯁꯤꯕꯨ ꯑꯁꯦꯡꯕ ꯅꯨꯡꯁꯤꯕ ꯑꯃꯒꯤ ꯊꯃꯣꯏꯔꯥ ꯂꯤꯟꯊꯣꯏꯗꯤ ꯂꯩꯁꯦꯝꯕꯅ ꯐꯅ ꯋꯥꯈꯜ ꯅꯨꯡꯉꯥꯏꯇꯅ ꯑꯗꯨꯝꯅ ꯃꯉꯣꯟꯗ ꯋꯥ ꯀꯌꯥ ꯑꯃ ꯍꯥꯏꯔꯕꯁꯨ ꯃꯥꯒꯤ ꯅꯥꯄꯗ ꯆꯪꯗꯦ ꯊꯧꯁꯥꯗꯅ ꯈꯨꯝꯃꯤ ꯇꯥ ꯂꯩꯁꯦꯝꯕ ꯃꯁꯤꯅꯤ ꯄꯨꯟꯁꯤ ꯍꯥꯏꯕꯗꯣ ꯄꯨꯟꯁꯤ ꯍꯥꯏꯕꯁꯤꯗꯤ ꯃꯈꯜ ꯃꯊꯦꯜ ꯀꯌꯥ ꯑꯃ ꯊꯦꯡꯅꯔꯛꯀꯅꯤ ꯑꯁꯤꯗꯒꯤ ꯍꯦꯟꯕ ꯊꯧꯗꯣꯛ ꯀꯌꯥ ꯑꯃꯁꯨ ꯂꯥꯛꯈꯤꯅꯤ ꯍꯧꯖꯤꯛꯁꯨ ꯃꯇꯝ ꯂꯩꯔꯤ ꯇꯥ ꯂꯩꯁꯦꯝꯕꯅ ꯊꯣꯏꯕꯤꯆꯥꯕꯨ ꯅꯨꯡꯁꯤꯕ ꯇꯥꯔꯕꯗꯤ ꯊꯣꯏꯕꯤꯆꯥꯒ ꯇꯥ ꯂꯩꯁꯦꯝꯕꯒ ꯈꯪꯅꯈꯤꯕ ꯂꯣꯏꯅꯈꯤꯕꯗ ꯑꯩ ꯀꯩꯁꯨꯝ ꯁꯥꯎꯔꯣꯏ ꯑꯗꯨꯝ ꯂꯣꯏꯅꯈꯣ ꯈꯪꯅꯈꯣ ꯑꯗꯨꯝꯅ ꯍꯥꯏꯔꯛꯄꯗ ꯂꯩꯁꯦꯝꯕꯅ ꯑꯃꯨꯛ ꯈꯔ ꯀꯟꯅ ꯂꯥꯎꯈꯠꯂꯛꯏ ꯑꯗꯨꯕꯨ ꯍꯦꯛꯇ ꯌꯥꯕ꯭ꯔꯥꯅꯦ ꯅꯨꯡꯁꯤꯕꯁꯤꯕꯨ ꯐꯥꯒꯤꯅꯤ ꯈꯟꯕ꯭ꯔꯥ ꯅꯪꯅ ꯇꯧꯅꯤꯡꯕꯗ ꯇꯧꯕ ꯀꯨꯁꯤꯔꯥꯁꯤ ꯇꯧꯕꯗꯣ ꯍꯦꯛꯇꯃꯛ ꯌꯥꯕ꯭ꯔꯥꯅꯦ ꯂꯤꯟꯊꯣꯏ ꯑꯩꯅ ꯍꯥꯏꯔꯤꯕꯁꯤꯅꯤ ꯋꯥꯈꯜ ꯃꯨꯟꯅ ꯈꯟꯊꯧ ꯑꯗꯨꯒ ꯅꯪꯅ ꯊꯥꯡꯖꯤꯜꯂꯤꯕ ꯈꯣꯡꯊꯥꯡ ꯑꯗꯣ ꯀꯔꯤꯅꯣ ꯍꯥꯏꯕꯁꯨ ꯅꯁꯥꯅ ꯈꯜꯂꯣ ꯍꯧꯖꯤꯛꯁꯨ ꯃꯇꯝ ꯂꯩꯔꯤ ꯅꯪꯅ ꯑꯔꯥꯟꯕ ꯂꯝꯕꯤꯗ ꯆꯠꯂꯨꯕ ꯇꯥꯔꯕꯁꯨ ꯑꯩꯅ ꯅꯪꯕꯨ ꯉꯥꯛꯄꯤꯕ ꯉꯝꯒꯅꯤ ꯑꯩꯅ ꯍꯥꯏꯔꯤꯕꯁꯦ ꯑꯃꯨꯛꯇ ꯃꯨꯟꯅ ꯈꯟꯊꯧ ꯂꯩꯁꯦꯝꯕꯅ ꯐꯅ ꯀꯟꯅ ꯍꯥꯏꯖꯕ ꯀꯌꯥ ꯑꯃ ꯇꯧꯔꯕꯁꯨ ꯂꯤꯟꯊꯣꯏꯅ ꯀꯩꯁꯨꯝ ꯊꯧꯁꯥꯗꯦ ꯂꯤꯟꯊꯣꯏꯒꯤꯗꯤ ꯂꯩꯁꯦꯝꯕꯅ ꯐꯅ ꯍꯥꯏꯔꯕꯁꯨ ꯃꯥꯒꯤ ꯄꯥꯎꯈꯨꯝꯗꯤ ꯑꯃꯠꯇꯅꯤ ꯇꯥ ꯂꯩꯁꯦꯝꯕ ꯑꯩꯅ ꯍꯥꯏꯕꯗꯨꯅꯤ ꯑꯩꯅ ꯅꯤꯡꯇꯝꯅ ꯅꯨꯡꯉꯥꯏꯅ ꯍꯤꯡꯕ ꯌꯥꯕ ꯅꯨꯄꯥꯗꯣ ꯑꯩ ꯄꯥꯝꯃꯦ ꯑꯍꯥꯟꯕ ꯃꯇꯝꯗꯗꯤ ꯇꯥ ꯂꯩꯁꯦꯝꯕꯁꯦ ꯑꯩꯅ ꯑꯗꯨꯝꯅ ꯈꯜꯂꯨꯕꯅꯤ ꯑꯗꯨꯕꯨ ꯍꯧꯖꯤꯛꯇꯤ ꯇꯥ ꯂꯩꯁꯦꯝꯕꯒ ꯑꯩꯒ ꯋꯥꯈꯜ ꯃꯥꯟꯅꯗ꯭ꯔꯦ ꯑꯩꯒꯤ ꯑꯅꯤꯡꯕ ꯑꯄꯥꯝꯕꯁꯨ ꯇꯥ ꯂꯩꯁꯦꯝꯕꯅ ꯊꯨꯡꯍꯟꯕ ꯉꯝꯗ꯭ꯔꯦ ꯑꯗꯨꯅ ꯇꯥ ꯂꯩꯁꯦꯝꯕ ꯅꯪ ꯑꯩꯕꯨ ꯁꯥꯎꯕꯤꯒꯅꯨ ꯏꯃꯥꯟꯅꯕꯤ ꯊꯣꯏꯕꯤꯆꯥꯗꯣ ꯑꯩ ꯐꯖꯅ ꯋꯥꯔꯤ ꯁꯥꯒꯦ ꯑꯗꯨꯒ ꯅꯈꯣꯏ ꯑꯅꯤ ꯍꯥꯟꯅꯒꯤ ꯄꯨꯟꯁꯤꯒꯨꯝ ꯑꯃꯨꯛ ꯅꯧꯅ ꯅꯨꯡꯁꯤꯅꯧ ꯈꯪꯅꯧ ꯑꯗꯨꯝꯅ ꯂꯤꯟꯊꯣꯏꯅ ꯌꯥꯝꯅ ꯎꯁꯤꯠꯇꯅ ꯀꯔꯦꯝꯅꯔꯒ ꯋꯥ ꯀꯌꯥ ꯑꯃ ꯍꯥꯏꯕꯗꯨꯅ ꯂꯩꯁꯦꯝꯕ ꯇꯁꯦꯡꯅꯃꯛ ꯊꯃꯣꯏ ꯀꯥꯏꯔꯝꯃꯤ ꯅꯨꯡꯁꯨ ꯅꯨꯡꯉꯥꯏꯔꯝꯗꯦ
Mana phana kan haijabane ngangjabane adubu Linthoina chap manaba pakhum amada mangonda usitana khumba ka yaduna hojik tele semba kadi hairune adum ningamda thamoi kutum surga leiba taribra le semba gi punsidi hojikti nungani gi marakta ha oire Linthoina sumaba miraire aduga thobisaga magasu amukhanna hanjinaba tasinaba yararoi matam kaya amasu asumas mahauki le sembadi ikai benungai taba kaya aduna taseng namak khangpham khangkide Linthoi gi yumda phauba le semba lae aduga mahak mamaga su wari sanai le semana Linthoi mamada asumda hairame ima handak Linthoi na tori base ai taseng na pende ima na su Linthoi do wari khara sabiyo magi mong mato singase ai yam na hinade ai yam su ikai ima asumna le semana yam no khanungai tana mama da wari kaya masai matam aduda Linthoi gi mamana asumna makum lai le semba ima su wari khutimo loina tare khangle ichanu pigidi mara laitabane nakoi mamana ai gi chanu pisi pamde haiba nakoi su khange ichanu pisu nong nakoi da lakuma tamda nakoi mama ga nanga wari sanakiba khanakiba kayado masu takra male angang masana tabanina ikai ba haibado masu karino khange nakoi mamana adumna ngang basai ba kaya am tawbuduna mahaksu wakal holakpane aigi chanu pidi kena mongnu yokpane nakoi imungda nakoi mamana pamlu basingado aigi chanu pidi adugi makundu yaude aduna adugi makun chen manu pido nang amathiro aduga tasengnana nang ni chanu pibunu sibatarabade nahak ekhoida leiba tabane ekhoida leich haiba yaragadi nahak aigi chanu pisiga luhongbu yagani adu natrabadi aigi chanu pigu wakal nang thadona bohono nakoi anigi marise oigani haiba ima thajadre adumna mama masagi chap mana papa kumaduna le sembabu hena wahalame aduga hena su wakanunga halamde le semana makume ima Linthoi gi wakaldo imana sukar haibiyo kala thamjinbiyo ekoi imana mangondo wa akai ba kasum haikhiba natte mana ahen palakpa wakal holakpadagi punamak tholiba ngaktani ima mana tamliba singado samjin sajinba namthang aktani ima imana su mangondo khara haibiyo ayamna ikai aduga sumatakta ai maga kaina bangamgadaba mande ima wahaidu hairakpada Linthoi gi mamana mo asumna kumme ibungo matam sigi misingse yamna singnarabane nupa so nupi su chap manai ngahaki nuksibana oiba yaroi habado makhoi su loina khangnaraba ngaktane nangna su ichanupi bu nuksiri pamjari ichanupi lawragadi nangi tungi pusida su nungaini habado nangsu khalangmane aduga chap manana aigi ichanupi ni su khalle magi tungi pusida su hena nungainaba paisa paiba thabak tobu nupa habado masu pame mase matam gi chanabini matam sidadi paisa paidraba ina khundrabadi hingba matamda yamna warabane aduna nangna tasengna ichanupi bu nuksiraba aduga nangna nakhoi yumna thamge haba taragadi nahak kan hono thabak townaba to paisa paiba thabak tobagi macha masu kaya masu ichanupi se mamo ujarage haduna toina haijaba laklabane adubu imana ayaba pikide ichanupi gi apambane mana pamjaba mana nusijaba nupado leisunu haduna imana sum khanbane adubu hojikti ichanupi se gyan taramle loksing leramle adubu hojik maksu matam yamna leiri ichanupi se luhongkiba yumpan kibadi natte kanu hono thaba ama tawnaba aduga ichanupi ga nanga chauna luhonge adu natragana imana haibadune nakoi mamada nangna fajana wari saro aikhoida leige haduna karigumba yaba tarabade nahak aikhoida leinaba tawsi asumna mama aduna yam usitana wa kayam hairakpaduna lesemba karimata khulumdana mamai luktharaga mayumda sum halae
ꯂꯩꯁꯦꯝꯕ ꯆꯠꯈ꯭ꯔꯕ ꯃꯇꯨꯡꯗꯒꯤꯗꯤ ꯉꯥꯏꯍꯥꯛꯇꯪ ꯂꯩꯔꯒꯗꯤ ꯂꯤꯟꯊꯣꯏꯁꯨ ꯃꯥꯒꯤ ꯀꯥꯗꯒꯤ ꯊꯣꯔꯛꯏ꯫ ꯉꯁꯥꯏ ꯃꯈꯩ ꯃꯈꯣꯏꯅ ꯍꯥꯏꯅꯔꯤꯕ ꯁꯥꯟꯅꯔꯤꯕ ꯋꯥꯔꯤꯁꯤꯡ ꯑꯗꯣ ꯂꯣꯏꯅ ꯇꯥꯏ, ꯂꯣꯏꯅ ꯈꯪꯉꯤ꯫ ꯃꯥꯅ ꯊꯣꯔꯛꯇꯕꯅꯤ꯫ ꯍꯧꯖꯤꯛꯇꯤ ꯃꯃꯥꯒ ꯂꯤꯟꯊꯣꯏꯒꯁꯨ ꯋꯥꯔꯤ ꯀꯌꯥ ꯑꯃ ꯁꯥꯔꯤ꯫ ꯃꯃꯥꯅ ꯍꯥꯏꯔꯦ, "ꯏꯕꯦꯝꯃ, ꯅꯪꯅ ꯈꯜꯂꯤꯕ ꯋꯥꯈꯜꯁꯤꯕꯨ ꯀꯔꯤꯅꯣ? ꯂꯩꯁꯦꯝꯕꯁꯦ ꯌꯥꯝꯅꯁꯨ ꯆꯝꯃꯤ, ꯑꯗꯨꯒ ꯌꯥꯝꯅꯁꯨ ꯅꯨꯡꯁꯤ꯫ ꯅꯪꯅ ꯑꯗꯨꯝꯅ ꯇꯧꯕꯤꯔꯤꯕꯗꯣ ꯄꯥ ꯄꯨꯒꯅꯤ꯫ ꯑꯗꯨꯝꯅ ꯇꯧꯒꯅꯨ꯫ ꯐꯖꯅ ꯂꯣꯏꯅꯧ, ꯈꯪꯅꯧ." ꯃꯇꯝ ꯑꯗꯨꯗ ꯂꯤꯟꯊꯣꯏꯅ ꯑꯃꯨꯛ ꯈꯨꯝꯃꯦ, "ꯏꯃꯥ, ꯑꯩꯁꯨ ꯇꯥ ꯂꯩꯁꯦꯝꯕꯁꯦ ꯌꯥꯝꯅ ꯅꯨꯡꯁꯤ꯫ ꯑꯗꯨꯕꯨ ꯃꯇꯝꯒꯤ ꯃꯇꯨꯡ ꯏꯟꯅ ꯃꯤ ꯍꯥꯏꯕꯁꯦ ꯋꯥꯈꯜ ꯑꯗꯨꯝ ꯍꯣꯡꯂꯛꯏ꯫ ꯑꯩꯒ ꯍꯟꯗꯛ ꯅꯧꯅ ꯈꯪꯅꯔꯤꯕ, ꯂꯣꯏꯅꯔꯤꯕ ꯅꯨꯄꯥꯗꯣ ꯊꯕꯛ ꯈꯔ ꯆꯥꯎꯅ ꯇꯧꯏ꯫ ꯑꯩꯅ ꯍꯦꯛ ꯄꯥꯝꯖꯕ ꯅꯨꯄꯥ ꯍꯥꯏꯕꯗꯣ ꯊꯣꯛꯂꯦ꯫ ꯑꯗꯨꯅ ꯅꯨꯄꯥꯗꯨ ꯅꯨꯡꯁꯤꯕꯅ ꯍꯧꯖꯤꯛꯇꯤ ꯑꯩ ꯇꯥ ꯂꯩꯁꯦꯝꯕꯗꯒꯤ ꯈꯔ ꯂꯥꯞꯊꯣꯛꯅꯕ ꯍꯣꯠꯅꯕꯅꯤ ꯏꯃꯥ꯫ ꯏꯃꯥ, ꯍꯤꯡꯕ ꯃꯇꯝꯗ ꯅꯨꯡꯉꯥꯏꯅ ꯍꯤꯡꯕ ꯍꯥꯏꯕꯗꯣ ꯑꯩꯁꯨ ꯄꯥꯝꯃꯤ ꯏꯃꯥ꯫ ꯑꯗꯨꯅ ꯑꯩꯅ ꯇꯥ ꯂꯩꯁꯦꯝꯕꯗꯒꯤ ꯂꯥꯞꯊꯣꯛꯅꯕ ꯍꯣꯠꯅꯕꯅꯤ." ꯃꯆꯥꯒꯤ ꯋꯥꯗꯨ ꯇꯥꯕꯗ ꯃꯃꯥꯅ ꯈꯨꯝꯃꯦ, "ꯏꯕꯦꯝꯃ, ꯑꯗꯨꯕꯨ ꯑꯣꯏꯔꯕꯗꯤ ꯀꯩꯁꯨꯝ ꯀꯥꯏꯗꯦ꯫ ꯑꯐꯕ ꯍꯥꯏꯕꯁꯤꯗꯤ ꯂꯦꯝꯅ ꯈꯛ ꯊꯥꯔꯣꯏꯗꯕꯅꯤ꯫ ꯃꯇꯝꯁꯤꯗ ꯅꯨꯡꯁꯤꯕꯅ ꯀꯩꯁꯨꯝ ꯑꯣꯏꯕ ꯌꯥꯗꯕꯅꯤ꯫ ꯑꯗꯣ ꯅꯨꯄꯥꯗꯨꯒ ꯅꯪꯒ ꯈꯪꯅꯕꯗꯤ ꯀꯌꯥꯝ ꯀꯨꯏꯔꯕ? ꯊꯕꯛ ꯇꯧꯋꯦ ꯍꯥꯏꯔꯕꯗꯨꯅ ꯀꯔꯤ ꯊꯕꯛꯅꯣ?" ꯃꯆꯥꯅꯨꯄꯤꯅ ꯈꯨꯝꯃꯦ, "ꯏꯃꯥ, ꯃꯥꯒꯤ ꯊꯕꯛꯇꯨꯗꯤ ꯀꯔꯤ ꯊꯕꯛꯅꯣ ꯍꯥꯏꯕ ꯑꯩꯁꯨ ꯈꯪꯗ꯭ꯔꯤ꯫ ꯎꯅꯕꯁꯨ ꯑꯃꯨꯔꯛ ꯑꯅꯤꯔꯛꯇꯒꯤ ꯍꯦꯟꯅ ꯎꯅꯗ꯭ꯔꯤ꯫ ꯃꯃꯥꯟꯅꯕꯅꯗꯤ ꯊꯕꯛ ꯈꯔ ꯆꯥꯎꯕ ꯑꯃ ꯇꯧꯏ ꯍꯥꯏꯕꯅꯤ꯫ ꯑꯩꯁꯨ ꯏꯀꯥꯏꯕꯅꯤꯅ ꯐꯖꯅ ꯀꯨꯞꯅ ꯍꯪꯗ꯭ꯔꯤ ꯏꯃꯥ." ꯃꯃꯥꯅ ꯑꯃꯨꯛ ꯈꯨꯝꯃꯦ, "ꯑꯗꯨꯗꯤ ꯂꯦꯝꯅ ꯃꯥꯡꯍꯜꯂꯒꯨꯝꯁꯤ, ꯐꯥꯅꯕ ꯇꯧꯔꯁꯤ꯫ ꯑꯗꯨꯒ ꯂꯩꯁꯦꯝꯕꯗꯣ ꯃꯥꯒꯤ ꯃꯇꯧꯁꯤꯒ ꯍꯥꯏꯔꯒꯗꯤ ꯇꯁꯦꯡꯅ ꯅꯨꯡꯉꯥꯏꯇꯦ꯫ ꯃꯥꯕꯨꯁꯨ ꯇꯣꯛꯀꯅꯨ꯫ ꯑꯗꯨꯒ ꯀꯔꯤꯒꯨꯝꯕ ꯇꯥꯟꯖꯥ ꯑꯃ ꯉꯥꯏꯌꯣ꯫ ꯃꯍꯥꯛꯁꯨ ꯁꯤꯡꯅꯕ ꯀꯌꯥ ꯑꯃ ꯂꯩꯕꯗꯒꯤ ꯍꯌꯦꯡ ꯊꯕꯛ ꯇꯧꯈ꯭ꯔꯕꯗꯤ ꯀꯅꯥꯅ ꯈꯪꯕ? ꯑꯗꯨꯅ ꯃꯥꯕꯨꯁꯨ ꯊꯦꯝꯂꯒ ꯐꯥꯊꯔꯒ ꯊꯝꯃꯣ." ꯃꯆꯥꯅꯨꯄꯤꯅ ꯈꯨꯝꯃꯦ, "ꯏꯃꯥ, ꯑꯗꯨꯕꯨꯗꯤ ꯑꯩ ꯊꯣꯛꯄ ꯇꯧꯒꯦ ꯌꯦꯡꯉꯨ꯫ ꯑꯩꯅ ꯈꯨꯗꯤꯡꯃꯛ ꯐꯅꯕ ꯁꯤꯟꯒꯦ ꯌꯦꯡꯉꯨ." "ꯅꯆꯥꯅꯨꯄꯤꯅꯤ ꯀꯩꯅꯣ? ꯅꯨꯄꯥ ꯐꯥꯕ ꯍꯥꯏꯕꯁꯤꯗꯤ ꯑꯩꯒꯤ ꯈꯨꯠꯇ ꯂꯩꯕꯅꯤ꯫ ꯅꯨꯄꯥꯕꯨ ꯇꯦꯊꯍꯟꯕ, ꯅꯨꯄꯥꯕꯨ ꯁꯨꯝꯍꯠꯄ ꯍꯥꯏꯕꯁꯦ ꯑꯩꯒꯤ ꯈꯨꯠꯇ ꯄꯨꯟꯅ ꯂꯩꯕꯅꯤ꯫ ꯑꯩ ꯇꯧꯊꯔꯛꯀꯦ ꯌꯦꯡꯉꯨ." ꯑꯁꯨꯝꯅ ꯅꯨꯡꯉꯥꯏꯕ ꯋꯥꯔꯤ ꯀꯌꯥ ꯑꯃ ꯁꯥꯟꯅꯔꯒ ꯃꯃꯥ ꯃꯆꯥꯗꯣ ꯉꯥꯏꯍꯥꯛꯇꯪꯁꯨ ꯅꯣꯛꯃꯤꯟꯅꯔꯤ꯫ ꯉꯁꯤꯗꯤ ꯃꯇꯝ ꯀꯌꯥ ꯑꯃꯁꯨ ꯑꯁꯨꯝ ꯍꯧꯈꯤ꯫ ꯂꯤꯟꯊꯣꯏꯒ ꯂꯩꯁꯦꯝꯕꯒ ꯑꯁꯦꯡꯕ ꯇꯣꯛꯅꯈꯤꯕ ꯅꯠꯇꯦ꯫ ꯂꯤꯟꯊꯣꯏꯅ ꯇꯥ ꯇꯧꯗꯨꯅ ꯂꯩꯁꯦꯝꯕꯕꯨ ꯊꯦꯝꯂꯒ ꯐꯥꯊꯔꯒ ꯁꯨꯝ ꯊꯝꯂꯤ꯫ ꯂꯩꯁꯦꯝꯕꯁꯨ ꯂꯤꯟꯊꯣꯏꯅ ꯍꯥꯏꯕ ꯈꯨꯗꯤꯡꯃꯛꯇꯤ ꯂꯣꯏꯅ ꯊꯥꯖꯩ, ꯂꯣꯏꯅ ꯌꯥꯏ꯫ ꯂꯤꯟꯊꯣꯏꯅ ꯃꯍꯥꯛꯄꯨ ꯃꯤꯀꯨꯞ ꯈꯨꯗꯤꯡꯒꯤ ꯁꯨꯝꯂꯤ, ꯃꯤꯀꯨꯞ ꯈꯨꯗꯤꯡꯒꯤ ꯄꯪꯊꯍꯜꯂꯤ꯫ ꯂꯤꯟꯊꯣꯏꯒꯤ ꯃꯍꯨ ꯄꯨꯕ ꯋꯥꯍꯩ ꯀꯌꯥ ꯑꯗꯨꯗ ꯂꯩꯁꯦꯝꯕ ꯑꯗꯨꯝ ꯉꯥꯎꯔꯦ꯫ ꯑꯗꯨꯒ ꯑꯁꯣꯝꯗꯗꯤ ꯂꯣꯟꯅ ꯂꯤꯟꯊꯣꯏꯅ ꯑꯇꯣꯞꯄ ꯅꯧꯅ ꯈꯪꯅꯕ ꯅꯨꯄꯥꯗꯨꯒ ꯇꯣꯏꯅ ꯎꯅꯔꯤ, ꯋꯥꯔꯤ ꯁꯥꯟꯅꯔꯤ꯫ ꯃꯇꯝꯅ ꯀꯅꯥꯕꯨꯁꯨ ꯉꯥꯏꯕ ꯅꯠꯇꯦ꯫ ꯅꯣꯡꯃꯒꯤ ꯑꯁꯨꯝ ꯍꯧꯈꯤ꯫ ꯑꯁꯣꯝꯗꯁꯨ ꯑꯃꯨꯛ ꯈꯥꯡꯕ ꯀꯟꯕ, ꯍꯣꯠꯅꯕ ꯂꯦꯞꯇꯕ ꯊꯣꯏꯕꯤꯆꯥꯒꯤ ꯄꯨꯟꯁꯤꯅꯤ꯫ ꯊꯕꯛꯀꯤ ꯑꯦꯛꯖꯥꯝ ꯀꯌꯥ ꯑꯃ ꯃꯁꯤꯡ ꯈꯪꯗꯅ ꯍꯣꯠꯅꯕ ꯂꯦꯞꯇꯕ ꯃꯈꯩ ꯊꯣꯏꯕꯤꯆꯥꯅ ꯊꯥꯈꯤ꯫ ꯑꯗꯨꯕꯨ ꯃꯔꯥꯏꯕꯛ ꯂꯩꯇ꯭ꯔꯕꯁꯨ ꯀꯣꯟꯅ ꯊꯪꯗꯗꯤ ꯍꯣꯠꯅꯕꯕꯨ ꯂꯦꯞꯇ꯭ꯔꯕꯗꯤ ꯑꯩꯒꯤꯁꯨ ꯁꯔꯨꯛ ꯈꯔꯗꯪ ꯑꯣꯏꯔꯕꯁꯨ ꯊꯨꯡꯏ ꯍꯥꯏꯕꯗꯨꯅꯤ꯫ ꯀꯣꯟꯅ ꯊꯪꯗ ꯊꯣꯏꯕꯤꯆꯥ ꯊꯕꯛꯀꯤ ꯑꯦꯛꯖꯥꯝ ꯀꯌꯥ ꯑꯃ ꯃꯁꯤꯡ ꯈꯪꯗꯅ ꯃꯥꯏꯊꯤꯈ꯭ꯔꯕꯒꯤ ꯃꯇꯨꯡꯗ ꯍꯣꯠꯅꯕ ꯂꯦꯞꯇꯕ, ꯅꯤꯡꯍꯟꯅꯕ ꯂꯩꯇꯕ ꯊꯧꯅꯥ ꯑꯗꯨꯅ ꯉꯁꯤꯗꯤ ꯃꯍꯥꯛ ꯃꯥꯅ ꯊꯥꯖꯔꯨꯕ ꯊꯕꯛꯁꯤꯡ ꯑꯗꯨꯒꯤ ꯃꯅꯨꯡꯗ ꯊꯕꯛ ꯑꯃꯈꯛꯇꯪꯗꯤ ꯃꯔꯥꯏꯕꯛ ꯐꯗꯨꯅ ꯃꯍꯥꯛ ꯊꯕꯛ ꯈꯜꯂꯛꯈꯤ꯫ ꯃꯤꯀꯨꯞ ꯑꯗꯣ ꯊꯣꯏꯕꯤꯆꯥꯒꯤ ꯄꯨꯟꯁꯤꯗ ꯈ꯭ꯋꯥꯏꯗꯒꯤ ꯍꯔꯥꯎꯖꯕ, ꯈ꯭ꯋꯥꯏꯗꯒꯤ ꯅꯨꯡꯉꯥꯏꯖꯕ ꯃꯤꯀꯨꯞꯅꯤ꯫ ꯊꯣꯏꯕꯤꯆꯥ ꯊꯕꯛ ꯐꯪꯂꯦ, ꯊꯕꯛ ꯈꯜꯂꯦ ꯍꯥꯏꯕꯁꯦ ꯂꯩꯁꯦꯝꯕꯁꯨ ꯂꯤꯟꯊꯣꯏꯁꯨ ꯄꯨꯟꯅ ꯇꯥꯈꯤ꯫ ꯄꯥꯎ ꯑꯗꯨ ꯇꯥꯕ ꯃꯇꯝꯗ ꯂꯩꯁꯦꯝꯕ ꯑꯃꯗꯤ ꯂꯤꯟꯊꯣꯏ ꯃꯈꯣꯏ ꯑꯅꯤꯒꯤ ꯋꯥꯈꯜꯗ ꯀꯔꯤ ꯐꯥꯎꯔꯝꯒꯅꯤ? ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯁꯤꯡꯗ ꯋꯥꯔꯤ ꯑꯁꯤꯅ ꯀꯔꯤ ꯊꯣꯛꯂꯒꯕ ꯍꯥꯏꯕꯗꯣ ꯃꯌꯥꯝ ꯄꯨꯟꯅ ꯉꯥꯏꯃꯤꯟꯅꯔꯁꯤ꯫